Oi tema tharo Happy New Year Handak chahi anouba lakpasida ta thambaudo khara ge hena phubu ngambo jaro he Ho nangdi New Year gi sa ka chanaba mata yawraroidro Tonau hui gi matung ilaga chatludana Hai taning din he New Year kaina matung warang khangdaba angang napsoba maga punma lemde madu gi saru phamungda kakhalagoina tumurage Oh ta khuidum nang bu lodri baro haiba Oh lore Oi ma Ta khuidum nang sidi ba alu male haiba simadi phajada sumajani he Ado nangi saijo mukta muthalo haiba wa ma haje nang pau ma tadri bro Eh kari paungno natte aikhoi laikai da kana nupi chen ba kaya orge haiba natte he ahin numidan da ne khong ham ba chang bata letin manung da gi ne khupang na kan thai hai ni to naw Eh taning de ta khuidum mi ge amang sang manung du da kana na lolaga khupang a tharak to haiba ayuk nong thing da ji ka su dog de hai numidan da khak tani hai Ah ta khuidum nangi wari du tu yare New Year gi pikik chalaga sak charu si haraga amang sang letring gi wari amuk chadunu leire tawisi lao theng khani chalasi ai de nupi ju thido bo kuidrabani hayeng nanau nupi do la adine New Year gi party gi tok par khang pona te ta khuidum Ahanba maktada Pupu TV bu mityeng tabiriba pumnamakpu sonam chanuna kurumjari ngasi su mayam gi damakta anawa wari ama mo puduna lakjari wari asi sungsoi soidana nungaigani haina khanjai mayam na hobadagi loiba phawba tabiyu adudi mayam punna taminarasi Thaina mamangai khungang amada yamna chamba thabak suba nomba yamna kanjaba nupa ama leirami Nongmadi mahak labukta lau yingba laklammi. Mahakna sum lakpada khanghaudana atiyadagi samu ama paitharaklammi. Samu adu ubada mahak yamna ngaklammi. Aduga asumnasu khalammi. Masigi samu asi ichamchamba samudi oiraroi. Prithibi asida leiriba samu amata paiba ngamdi. Masigi samu asimadi sargardagi lakpa soidana oiramani. Asi khalladuna Lona ujau amagi marumda lumlaga yenglammi Ngaihak sum yenglaga samu adu paikhatkrage tawrakpa matang adu uraduna lawmi nupa aduna amung paikhatkidawri mahak amung satkigadawraba mali aihak su samu asigi matung illaga sargarda chatlurage haina khanbadagi lawmi nupa aduna samu adugi mamai pairaga yalammi aduga samu aduga loinaraga mahak Atiya mathakta paikhatlammi Nupa aduna samu adugi mamai yana mahak sargar yauri Mafam asidadi mahaki sunaba thabak mayam ama leiramlani haina khalammi Nupa aduna sargar yauraba matungdadi numituma mahakna thabak yamna kanna suraba matungda numittugi ahingdumasu mahak sargar aduda liklammi Mathangi numitki ayukni Nupa aduna Hojikti aihak kamdongna prithibida amuk hansigi haina khallaga yenglingai ngarang mahakna tonglakpa samu adu amuk uraduna ngarangi samu adu amuk lakledana asi khallaga samu adugi matung inaraga mahakna sargardagi thabak suraga phanglakpa pochai yawba khaw adusu makhut amana pairaduna makhut amana amuk samu adugi mamaida yalaga Sargardagi samu adugi mating lauraga prithibida amuk paitharaklammi Nupa aduna mahaki mayum yauraba matungda mahakna ngarang thingnarakiba sargarda chatlubana chingba wari khudingmak mamanabasing aduda lithoklammi Aduga mahakna yamna harauna sarga asidi onthokna nungaikraba mafam amani
ꯃꯐꯝ ꯑꯗꯨꯗ ꯊꯕꯛ ꯁꯨꯕꯗꯤ ꯌꯥꯝꯅ ꯅꯨꯡꯉꯥꯏ꯫ ꯑꯩꯍꯥꯛꯅ ꯃꯐꯝ ꯑꯗꯨꯗ ꯊꯕꯛ ꯁꯨꯕꯗ ꯃꯈꯣꯏꯅ ꯑꯩꯉꯣꯟꯗ ꯄꯨꯡ ꯑꯃ ꯊꯕꯛ ꯁꯨꯕ ꯃꯇꯝꯗ ꯑꯩꯅ ꯄꯨꯡ ꯑꯃꯗ ꯁꯨꯔꯤꯕ ꯊꯕꯛꯇꯨꯒ ꯆꯥꯟꯅꯕ ꯆꯦꯡ ꯑꯣꯜꯂꯒ ꯄꯤꯕꯤꯔꯛꯏ꯫ ꯑꯗꯨꯒ ꯃꯈꯣꯏꯅ ꯑꯣꯜꯂꯛꯂꯤꯕ ꯆꯦꯡꯒꯤ ꯆꯥꯡ ꯑꯗꯣ ꯑꯣꯟꯊꯣꯛꯅ ꯌꯥꯝꯈ꯭ꯔꯦ꯫ ꯌꯦꯡꯉꯨꯅꯦ, ꯑꯩꯍꯥꯛꯅ ꯅꯨꯃꯤꯠ ꯇꯪꯈꯥꯏꯈꯛ ꯁꯨꯕꯗ ꯐꯪꯂꯛꯂꯤꯕ ꯆꯦꯡ ꯃꯌꯥꯝ ꯑꯁꯤ ꯑꯃꯨꯛꯇ ꯌꯦꯡꯉꯨ꯫ ꯑꯁꯤ ꯍꯥꯏꯔꯗꯨꯅ ꯃꯃꯥꯟꯅꯕꯁꯤꯡ ꯑꯗꯨꯗ ꯃꯥꯅ ꯐꯪꯂꯛꯄ ꯆꯦꯡ ꯌꯥꯎꯕ ꯈꯥꯎꯖꯥꯎ ꯑꯗꯨꯕꯨ ꯎꯠꯂꯝꯃꯤ꯫ ꯅꯨꯄꯥ ꯑꯁꯤꯒꯤ ꯋꯥꯔꯤ ꯄꯨꯝꯕ ꯇꯥꯔꯕ ꯃꯇꯨꯡꯗꯗꯤ ꯈꯨꯡꯒꯪ ꯑꯗꯨꯗ ꯂꯩꯔꯤꯕ ꯈꯨꯟꯖꯥ ꯈꯨꯗꯤꯡꯃꯛ ꯁꯔꯒꯔꯗ ꯂꯣꯏꯅ ꯆꯠꯅꯤꯡꯂꯛꯂꯝꯃꯤ꯫ ꯃꯔꯝ ꯑꯗꯨꯅ ꯅꯨꯄꯥ ꯑꯗꯨꯅ ꯃꯊꯪꯒꯤ ꯅꯨꯃꯤꯠꯇꯗꯤ ꯃꯍꯥꯛꯀꯤ ꯃꯔꯨꯞ ꯈꯔ ꯁꯔꯒꯔꯗꯒꯤ ꯂꯥꯛꯄ ꯁꯥꯃꯨ ꯑꯗꯨꯅ ꯀꯨꯝꯊꯔꯛꯄꯗ ꯃꯍꯥꯛꯅ ꯎꯈꯤꯕ ꯃꯐꯝ ꯑꯗꯨꯗ ꯃꯃꯥꯟꯅꯕꯁꯤꯡ ꯑꯗꯨꯕꯨ ꯄꯨꯔꯛꯂꯝꯃꯤ꯫ ꯑꯗꯨꯒ ꯍꯧꯖꯤꯛꯇꯤ ꯅꯈꯣꯏ ꯇꯨꯃꯤꯟꯅ ꯂꯩꯌꯨ, ꯅꯠꯇ꯭ꯔꯕꯗꯤ ꯁꯥꯃꯨ ꯑꯗꯣ ꯃꯐꯝꯁꯤꯗ ꯄꯥꯏꯊꯔꯛꯇꯕꯁꯨ ꯌꯥꯏ ꯍꯥꯏꯅ ꯃꯃꯥꯟꯅꯕꯁꯤꯡ ꯑꯗꯨꯗ ꯍꯥꯏꯔꯝꯃꯤ꯫ ꯃꯇꯥꯡ ꯑꯗꯨꯗ ꯃꯃꯥꯟꯅꯕ ꯑꯃꯅ ꯌꯥꯝꯅ ꯈꯪꯅꯤꯡꯅ, "ꯅꯍꯥꯛꯅ ꯉꯔꯥꯡ ꯍꯥꯏꯕꯗꯨ ꯀꯔꯤꯕ? ꯄꯨꯡ ꯑꯃ ꯊꯕꯛ ꯁꯨꯕꯗ ꯃꯈꯣꯏꯅ ꯆꯦꯡ ꯀꯌꯥꯝ ꯄꯤꯔꯛꯏ ꯍꯥꯏꯕꯅꯣ?" ꯅꯨꯄꯥ ꯑꯗꯨꯅ ꯆꯦꯡ ꯆꯥꯡ ꯑꯃ ꯑꯣꯜꯂꯒ ꯄꯤꯔꯛꯏ ꯍꯥꯏꯕꯅꯤ ꯍꯥꯏꯅ ꯈꯨꯝꯂꯛꯏ꯫ ꯃꯃꯥꯟꯅꯕꯗꯨꯅ ꯑꯃꯨꯛꯀꯁꯨ ꯌꯥꯝꯅ ꯈꯪꯅꯤꯡꯅ, "ꯅꯪꯒꯤ ꯆꯦꯡ ꯑꯗꯣ ꯀꯌꯥꯃꯨꯛ ꯆꯥꯎꯏ ꯍꯥꯏꯕꯅꯣ? ꯑꯝꯇ ꯍꯥꯏꯔꯛꯎ." ꯅꯨꯄꯥ ꯑꯗꯨꯅ ꯃꯍꯥꯛꯀꯤ ꯃꯈꯨꯠ ꯑꯅꯤꯗꯨ ꯅꯥꯀꯟ ꯅꯥꯀꯟꯗ ꯂꯣꯏꯕ ꯐꯥꯎꯕ ꯐꯟꯗꯣꯛꯂꯒ "ꯁꯤꯃꯨꯛ ꯆꯥꯎꯅ" ꯍꯥꯏꯅ ꯈꯨꯝꯂꯝꯃꯤ꯫ ꯅꯨꯄꯥ ꯑꯗꯨꯅ ꯆꯦꯡ ꯑꯣꯜꯂꯛꯄꯒꯤ ꯆꯥꯡ ꯑꯗꯨ ꯍꯥꯏꯅꯔꯤꯉꯩ ꯇꯟꯖꯥ ꯑꯗꯨꯗ ꯁꯔꯒꯔꯒꯤ ꯁꯥꯃꯨ ꯑꯗꯨ ꯑꯃꯨꯛꯁꯨ ꯄꯥꯏꯊꯔꯛꯂꯝꯃꯤ꯫ ꯁꯥꯃꯨ ꯑꯗꯨ ꯎꯕꯗꯒꯤ ꯅꯨꯄꯥ ꯑꯗꯨꯅ ꯃꯃꯥꯟꯅꯕꯁꯤꯡ ꯑꯗꯨꯗ, "ꯍꯧꯖꯤꯛꯇꯤ ꯅꯈꯣꯏ ꯇꯨꯃꯤꯟꯅ ꯂꯩꯌꯨ, ꯇꯨ ꯌꯦꯡꯉꯨ, ꯑꯥꯗ ꯁꯔꯒꯔꯒꯤ ꯁꯥꯃꯨ ꯑꯗꯣ ꯑꯃꯨꯛ ꯄꯥꯏꯊꯔꯛꯂꯦ." ꯑꯁꯤ ꯍꯥꯏꯔꯒ ꯃꯈꯨꯠ ꯊꯤꯟꯗꯨꯅ ꯃꯃꯥꯟꯅꯕꯁꯤꯡ ꯑꯗꯨꯗ ꯇꯥꯛꯂꯝꯃꯤ꯫ ꯈꯨꯟꯖꯥꯁꯤꯡ ꯑꯗꯨꯅ ꯇꯨꯃꯤꯟꯅ ꯂꯩꯕꯗꯒꯤ ꯁꯔꯒꯔꯒꯤ ꯁꯥꯃꯨ ꯑꯗꯨ ꯑꯗꯨꯃꯛ ꯄꯥꯏꯊꯔꯛꯂꯗꯨꯅ ꯂꯧꯕꯨꯛꯇꯨꯗ ꯁꯖꯤꯛ ꯆꯥꯔꯝꯃꯤ꯫ ꯉꯥꯏꯍꯥꯛ ꯂꯩꯔꯕ ꯃꯇꯨꯡꯗ ꯁꯔꯒꯔꯒꯤ ꯁꯥꯃꯨ ꯑꯗꯨ ꯑꯃꯨꯛ ꯍꯟꯈꯤꯅꯕ ꯇꯧꯔꯛꯂꯝꯃꯤ꯫ ꯃꯇꯥꯡ ꯑꯗꯨꯗ ꯁꯔꯒꯔꯗ ꯉꯔꯥꯡ ꯆꯠꯂꯨꯔꯕ ꯅꯨꯄꯥ ꯑꯗꯨꯅ ꯇꯨꯃꯤꯟꯅ ꯁꯥꯃꯨ ꯑꯗꯨꯒꯤ ꯃꯇꯨꯡꯗ ꯆꯦꯟꯁꯤꯜꯂꯒ ꯁꯥꯃꯨ ꯑꯗꯨꯒꯤ ꯃꯃꯩ ꯄꯥꯏꯔꯒ ꯉꯔꯥꯡꯒꯤ ꯃꯇꯧꯒꯨꯝꯅ ꯑꯃꯨꯛꯁꯨ ꯌꯥꯜꯂꯝꯃꯤ꯫ ꯃꯍꯥꯛꯅ ꯃꯃꯩ ꯄꯥꯏꯔꯒ ꯌꯥꯟꯈꯤꯕꯗꯒꯤꯗꯤ ꯃꯍꯥꯛꯀꯤ ꯃꯃꯥꯟꯅꯕ ꯑꯇꯩꯁꯨ ꯃꯇꯨꯡ ꯏꯜꯂꯗꯨꯅ ꯅꯨꯄꯥ ꯑꯗꯨꯒꯤ ꯃꯈ꯭ꯋꯥꯡ ꯑꯗꯨꯗ ꯃꯈꯣꯏꯁꯤꯡ ꯑꯗꯨ ꯑꯃꯅ ꯑꯃꯒꯤ ꯃꯇꯨꯡ ꯏꯜꯂꯗꯨꯅ ꯃꯈꯣꯏꯒꯤ ꯃꯈ꯭ꯋꯥꯡꯁꯤꯡ ꯑꯗꯨꯗ ꯃꯔꯤ ꯃꯔꯤ ꯌꯥꯜꯂꯒ ꯃꯊꯪ ꯃꯊꯪ ꯏꯟꯅꯔꯛꯄꯗꯒꯤ ꯌꯥꯝ ꯊꯨꯅ ꯈꯨꯡꯒꯪ ꯑꯗꯨꯗ ꯂꯩꯔꯤꯕ ꯅꯨꯄꯥ ꯄꯨꯝꯕ ꯂꯣꯏꯅ ꯌꯥꯜꯂꯛꯂꯗꯨꯅ ꯃꯈꯣꯏꯒꯤ ꯄꯔꯦꯡ ꯑꯗꯨ ꯑꯇꯤꯌꯥꯗꯒꯤ ꯐꯅ ꯁꯥꯡꯅ ꯂꯦꯡꯂꯛꯂꯝꯃꯤ꯫ ꯈꯨꯡꯒꯪ ꯑꯗꯨꯗ ꯂꯩꯔꯤꯕ ꯅꯨꯄꯥ ꯑꯌꯥꯝꯕꯅ ꯁꯔꯒꯔꯗ ꯄꯥꯏꯈꯠꯂꯛꯂꯝꯃꯤ꯫ ꯄꯥꯏꯅ ꯄꯥꯏꯅ ꯃꯈꯣꯏꯁꯤꯡ ꯑꯗꯨ ꯋꯥꯔꯤ ꯁꯥꯅꯕ ꯍꯧꯔꯛꯏ꯫ ꯃꯈꯣꯏꯁꯤꯡ ꯑꯗꯨꯒꯤ ꯃꯔꯛꯇꯒꯤ ꯅꯨꯄꯥ ꯑꯃꯅ, "ꯑꯩꯈꯣꯏꯅ ꯆꯠꯂꯤꯕꯁꯦ ꯁꯔꯒꯔ ꯑꯗꯨꯗ ꯑꯩꯈꯣꯏꯅ ꯍꯦꯛ ꯂꯩꯕ ꯉꯝꯕ ꯐꯥꯎꯕ ꯑꯗꯨꯃꯛ ꯂꯩꯊꯣꯛꯁꯤꯀꯣ?" ꯅꯨꯄꯥ ꯑꯃꯅ ꯑꯃꯨꯛ ꯍꯔꯥꯎ ꯍꯔꯥꯎꯅ, "ꯑꯩꯈꯣꯏꯅ ꯆꯠꯂꯤꯕꯁꯦ ꯑꯩꯈꯣꯏꯅ ꯊꯕꯛ ꯁꯨꯕ ꯍꯦꯛ ꯉꯝꯂꯤꯕ ꯐꯥꯎꯕ ꯆꯦꯡ ꯕꯣꯔꯥ ꯑꯆꯧ ꯑꯆꯧꯕ ꯄꯨꯔꯒꯅꯦ ꯍꯜꯂꯛꯑꯗꯕꯅꯤ." ꯑꯗꯨꯗꯒꯤꯗꯤ ꯉꯔꯥꯡ ꯁꯔꯒꯔꯗ ꯀꯥꯔꯨꯔꯕ ꯅꯨꯄꯥ ꯑꯗꯨꯒꯤ ꯍꯦꯛ ꯃꯈ꯭ꯋꯥꯡꯗ ꯌꯥꯜꯂꯒ ꯂꯥꯛꯄ ꯃꯃꯥꯟꯅꯕ ꯑꯗꯨꯅ ꯑꯃꯨꯛꯁꯨ ꯍꯪꯂꯛꯏ, "ꯃꯔꯨꯞ, ꯅꯪꯅ ꯉꯔꯥꯡ ꯍꯥꯏꯕꯗꯨ ꯀꯔꯤꯕ? ꯅꯍꯥꯛꯅ ꯄꯨꯡ ꯑꯃ ꯊꯕꯛ ꯁꯨꯕꯗ ꯃꯈꯣꯏꯅ ꯆꯦꯡ ꯀꯌꯥꯃꯨꯛ ꯑꯣꯜꯂꯒ ꯄꯤꯔꯛꯏ ꯍꯥꯏꯕꯅꯣ?" ꯋꯥꯍꯪꯁꯤꯗ ꯁꯔꯒꯔꯗ ꯍꯥꯟꯅ ꯆꯠꯂꯨꯔꯕ ꯅꯨꯄꯥ ꯑꯗꯨꯅ ꯆꯦꯡ ꯆꯥꯡ ꯑꯃ ꯑꯣꯜꯂꯒ ꯄꯤꯔꯛꯏ ꯍꯥꯏꯅ ꯈꯨꯝꯂꯛꯏ꯫ ꯅꯨꯄꯥ ꯑꯗꯨꯅ ꯆꯦꯡ ꯆꯥꯡ ꯍꯥꯏꯅ ꯈꯨꯝꯂꯛꯄꯗꯨ ꯈꯪꯗ꯭ꯔꯗꯨꯅ ꯑꯃꯨꯛꯀꯁꯨ ꯍꯪꯂꯛꯂꯝꯃꯤ, "ꯅꯪꯒꯤ ꯆꯦꯡ ꯆꯥꯡ ꯑꯃ ꯍꯥꯏꯔꯤꯕꯗꯨꯕꯨ ꯀꯌꯥꯝ ꯆꯥꯎꯒꯦ? ꯑꯃꯨꯛꯇ ꯇꯝꯂꯛꯎꯗꯅ." ꯋꯥꯍꯪꯁꯤꯗ ꯁꯔꯒꯔꯗ ꯍꯥꯟꯅ ꯀꯥꯔꯨꯔꯕ ꯅꯨꯄꯥ ꯑꯗꯨꯅ ꯃꯃꯥꯟꯅꯕꯒꯤ ꯄꯥꯎꯈꯨꯝ ꯑꯗꯨ ꯈꯨꯝꯒꯦ ꯍꯥꯏꯅ ꯃꯍꯥꯛꯅ ꯃꯍꯥꯛꯀꯤ ꯃꯈꯨꯠ ꯑꯗꯨ ꯆꯥꯡ ꯑꯣꯟꯅꯕ ꯃꯍꯥꯛꯅ ꯁꯥꯃꯨ ꯃꯃꯩ ꯄꯥꯏꯔꯤ ꯍꯥꯏꯕ ꯀꯥꯎꯕ ꯃꯈꯩ ꯃꯈꯨꯠ ꯑꯗꯨ ꯊꯥꯗꯣꯛꯂꯒ ꯃꯥꯒꯤ ꯃꯈꯨꯠ ꯑꯅꯤꯗꯨ ꯅꯥꯀꯟ ꯑꯅꯤꯗ ꯐꯟꯗꯣꯛꯂꯒ "ꯁꯨꯛ ꯆꯥꯎꯏ" ꯍꯥꯏꯅ ꯑꯣꯜꯂꯒ ꯇꯝꯂꯛꯂꯝꯃꯤ꯫ ꯑꯗꯨꯗꯒꯤꯗꯤ ꯃꯇꯥꯡ ꯑꯗꯨꯗ ꯁꯔꯒꯔꯗ ꯍꯥꯟꯅ ꯀꯥꯔꯨꯔꯕ ꯅꯨꯄꯥ ꯑꯗꯨꯅ ꯃꯈꯨꯠ ꯑꯅꯤꯗ ꯊꯥꯗꯣꯛꯂꯕꯅꯤꯅ ꯉꯥꯏꯍꯥꯛ ꯂꯩꯔꯒꯗꯤ ꯃꯈꯣꯏ ꯂꯣꯏꯅ ꯃꯔꯤ ꯃꯔꯤ ꯇꯨꯔꯦꯜ ꯑꯗꯨꯗ ꯇꯥꯁꯤꯜꯂꯝꯃꯤ꯫ ꯅꯨꯄꯥꯁꯤꯡ ꯑꯗꯨꯅ ꯇꯨꯔꯦꯜꯗ ꯇꯥꯁꯤꯟꯕꯒꯤ ꯃꯈꯣꯜ ꯑꯗꯨ ꯍꯧꯃꯟꯈꯤꯗꯨꯅ ꯁꯥꯃꯨ ꯑꯗꯨ ꯌꯥꯝꯅ ꯀꯟꯅ ꯈꯪꯂꯝꯃꯤ꯫ ꯃꯔꯝ ꯑꯗꯨꯅ ꯅꯨꯃꯤꯠꯇꯨꯗꯒꯤ ꯍꯧꯔꯒ ꯁꯔꯒꯔꯒꯤ ꯁꯥꯃꯨ ꯑꯗꯨ ꯈꯨꯡꯒꯪ ꯑꯗꯨꯗ ꯑꯃꯨꯛ ꯍꯟꯅ ꯂꯥꯛꯂꯝꯗꯦ꯫ ꯋꯥꯔꯤ ꯑꯁꯤꯒꯤ ꯑꯣꯏꯕ ꯃꯣꯔꯦꯜꯗꯤ ꯃꯇꯥꯡ ꯆꯥꯗꯅ ꯋꯥꯍꯪ ꯍꯪꯕ ꯑꯃꯗꯤ ꯑꯐꯕ ꯋꯥꯔꯤ ꯂꯤꯊꯣꯛꯂꯕꯗꯤ ꯑꯐꯕ ꯄꯨꯔꯛꯄꯗꯤ ꯂꯥꯏꯔꯗꯅ ꯍꯦꯟꯅ ꯑꯃꯥꯡꯕ ꯄꯨꯔꯛꯏ ꯍꯥꯏꯕꯗꯨꯅꯤ꯫ ꯃꯇꯥꯡ ꯑꯁꯤꯗ ꯉꯁꯤꯒꯤ ꯑꯣꯏꯅꯗꯤ ꯋꯥꯔꯤ ꯑꯁꯤ ꯂꯣꯏꯁꯤꯟꯖꯔꯦ꯫
ꯋꯥꯔꯤ ꯑꯁꯤꯕꯨ ꯍꯧꯕꯗꯒꯤ ꯂꯣꯏꯕ ꯐꯥꯎꯕ ꯇꯥꯕꯤꯔꯛꯂꯤꯕ ꯄꯨꯝꯅꯃꯛꯄꯨ ꯑꯃꯨꯛꯀ ꯍꯟꯅ ꯈꯨꯔꯨꯝꯖꯔꯤ ꯃꯇꯨꯡ ꯇꯥꯔꯛꯄꯗꯁꯨ ꯅꯨꯡꯉꯥꯏꯕ ꯃꯌꯥꯝꯗ ꯃꯣꯔꯦꯜ ꯑꯣꯏꯕ ꯌꯥꯕ ꯋꯥꯔꯤ ꯀꯌꯥ ꯑꯃ ꯑꯗꯨꯃꯛ ꯄꯨꯗꯨꯅ ꯂꯥꯛꯆꯒꯦ ꯑꯩꯈꯣꯏꯒꯤ ꯚꯤꯗꯤꯑꯣꯁꯤꯡꯕꯨꯁꯨ ꯑꯗꯨꯃꯛ ꯌꯦꯡꯕꯤꯌꯨ ꯑꯗꯨꯒ ꯎꯄꯨ ꯇꯤꯚꯤꯅ ꯍꯥꯞꯄꯛꯄ ꯄꯤꯛꯆꯔ ꯁ꯭ꯇꯣꯔꯤ ꯐꯨꯡꯒꯥ ꯋꯥꯔꯤꯁꯤꯡ ꯑꯁꯤꯕꯨꯁꯨ ꯃꯌꯥꯝꯅ ꯑꯗꯨꯃꯛ ꯇꯥꯕꯤꯌꯨ ꯑꯗꯨꯒ ꯋꯥꯔꯤꯁꯤꯗ ꯌꯥꯎꯔꯤꯕ ꯃꯣꯔꯦꯜꯁꯤꯡ ꯑꯗꯨꯕꯨ ꯂꯧꯁꯤꯟꯕꯤꯌꯣꯅ ꯊꯝꯖꯒꯦ ꯉꯁꯤꯒꯤ ꯑꯣꯏꯅꯗꯤ ꯃꯇꯥꯡ ꯑꯁꯤꯗ ꯂꯣꯏꯁꯤꯟꯖꯔꯤ